ꯍꯥꯏ ꯑꯦꯕ꯭ꯔꯤꯋꯥꯟ, ꯉꯁꯤꯗꯤ ꯍꯦꯌꯔ ꯀꯦꯌꯔꯒꯤ ꯃꯇꯥꯡꯗ ꯑꯣꯏꯅ ꯚꯤꯗꯤꯑꯣꯁꯦ ꯁꯦꯝꯖꯔꯛꯀꯦ꯫ ꯍꯦꯌꯔ ꯀꯦꯌꯔꯗꯤ ꯑꯩꯈꯣꯏꯒꯤ ꯁꯝ ꯌꯥꯝꯅ ꯀꯦꯟꯕ ꯈꯣꯠꯄ ꯇꯧꯕ ꯃꯇꯝꯗꯣ, ꯑꯗꯨꯗꯩꯗꯨꯗ ꯑꯩꯒꯤ ꯑꯣꯏꯅꯗꯤ ꯍꯧꯖꯤꯛꯁꯦ ꯑꯗꯨꯝ ꯈꯔ ꯈꯔ ꯑꯗꯨꯝ ꯀꯦꯜꯂꯦ꯫ ꯐꯥꯔꯁ ꯄ꯭ꯔꯦꯒꯅꯦꯟꯁꯤꯗꯗꯤ ꯑꯩ ꯀꯩꯝ ꯀꯦꯟꯈꯤꯗꯦꯕꯀꯣ, ꯌꯥꯝ ꯅꯨꯡꯉꯥꯏꯈꯤ, ꯀꯣꯟꯅꯕꯨꯗꯤ ꯑꯗꯨꯝ ꯀꯦꯜꯂꯛꯄ꯫ ꯑꯗꯣ ꯁꯝ ꯀꯦꯟꯕꯁꯤꯒꯤ ꯇꯧꯔꯛꯄ ꯃꯇꯝꯗꯨꯗ ꯈꯤꯇꯪ ꯀꯦꯌꯔ ꯂꯧꯕ ꯌꯥꯕꯗꯣ ꯑꯗꯨ ꯈꯔꯒ, ꯑꯗꯨꯒ ꯁꯝ ꯈꯣꯏꯕꯗꯨꯒꯤ ꯇꯦꯛꯁꯆꯔ ꯑꯃ ꯊꯝꯕꯗꯣ, ꯑꯩꯒꯤ ꯁꯝꯁꯤꯗꯤ ꯌꯥꯝꯅ ꯑꯈꯣꯏꯕ ꯁꯝꯗꯤ ꯅꯠꯇꯦ, ꯈꯤꯇꯪꯗꯤ ꯋꯦꯕꯤ ꯑꯣꯏꯌꯦꯕꯀꯣ꯫ ꯑꯩ ꯍꯥꯟꯅꯒꯤꯗꯤ ꯀꯦꯃꯤꯀꯦꯜ ꯇ꯭ꯔꯤꯠꯃꯦꯟ ꯇꯧꯕ ꯁꯝꯅꯦꯕꯀꯣ꯫ ꯑꯗꯨꯗꯨꯅ ꯑꯩꯒꯤ ꯁꯨꯃꯥꯏꯅ ꯈꯣꯏꯍꯟꯕ ꯌꯥꯕꯁꯦ, ꯁꯝ ꯈꯤꯇꯪ ꯈꯤꯇꯪ ꯈꯣꯏꯕꯗꯨꯅ ꯑꯩꯅ ꯁꯨꯃꯥꯏꯅ ꯁꯦꯝꯕꯅꯦ꯫ ꯑꯗꯨꯗꯨꯒ ꯑꯩ ꯃꯅꯨꯡ ꯊꯪꯕꯒꯤꯗꯤ ꯌꯥꯝ ꯇꯤꯡꯉꯦꯕꯀꯣ, ꯌꯥꯝ ꯀꯟꯅ ꯈꯣꯏꯕ ꯌꯥꯗꯦ꯫ ꯑꯗꯨꯒ ꯃꯁꯥꯒꯤ ꯈꯔ ꯈꯔ ꯌꯥꯝꯅ ꯈꯣꯏꯕ ꯑꯃ ꯂꯩꯗꯥꯏꯅꯦ, ꯑꯗꯨꯒꯨꯝꯕꯗꯨꯗꯤ ꯌꯥꯝ ꯐꯖꯅ ꯇꯥꯅꯤ ꯇꯦꯛꯁꯆꯔꯗꯣ꯫ ꯑꯗꯨꯒꯤꯅ ꯀꯔꯤ ꯀꯔꯤ ꯄ꯭ꯔꯣꯗꯛꯅ ꯁꯤꯖꯤꯟꯅꯔꯒ ꯀꯃꯥꯏꯅ ꯇꯥꯍꯟꯒꯗꯒꯦ ꯍꯥꯏꯕꯗꯨꯁꯨ ꯑꯩ ꯉꯁꯤꯒꯤ ꯚꯤꯗꯤꯑꯣꯗ ꯍꯦꯌꯔ ꯀꯦꯌꯔꯒ ꯂꯣꯏꯅꯅ ꯑꯗꯨꯒꯤꯗꯨꯁꯨ ꯁꯦꯝꯖꯔꯛꯀꯦ, ꯑꯗꯨꯒ ꯄ꯭ꯔꯣꯗꯛꯁꯤꯡꯗꯨꯁꯨ ꯎꯠꯂꯛꯀꯦ꯫ ꯁꯤ ꯍꯥꯟꯅ ꯍꯦꯌꯔ ꯀꯦꯌꯔꯒꯤꯗꯤ ꯑꯣꯏꯂꯤꯡꯅꯦꯕꯀꯣ ꯑꯩꯅ ꯍꯥꯟꯅ ꯇꯧꯗꯣꯏꯁꯦ꯫ ꯐꯪꯕꯗꯣ ꯁꯤꯗꯤ ꯑꯦꯃꯥꯖꯣꯟꯗ ꯂꯣꯏ ꯐꯪꯕꯅꯦꯕꯀꯣ꯫ ꯑꯗꯨꯒꯤ ꯄ꯭ꯔꯣꯗꯛꯁꯤꯡꯗꯣ ꯑꯩ ꯂꯣꯏꯅ ꯇꯦꯛ ꯇꯧꯔꯛꯀꯦ ꯌꯦꯡꯕ ꯃꯇꯝꯗ, ꯑꯗꯨꯗꯩ ꯑꯗꯨꯝ ꯀ꯭ꯂꯤꯛ ꯇꯧꯔ ꯂꯩꯔꯁꯨ ꯑꯗꯨꯝ ꯌꯥꯏꯀꯣ꯫ ꯑꯗꯨ ꯒ꯭ꯔꯥꯟꯃꯥ ꯁꯤꯀ꯭ꯔꯦꯠꯀꯤ, ꯅꯤꯙꯤꯁꯀꯤ ꯒ꯭ꯔꯥꯟꯃꯥ ꯁꯤꯀ꯭ꯔꯦꯠ ꯍꯦꯌꯔ ꯑꯣꯏꯜꯅꯦ꯫ ꯁꯤꯁꯦ ꯍꯦꯟꯃꯦꯗꯁꯨ ꯑꯣꯏꯕ, ꯅꯦꯆꯔꯦꯜꯁꯨ ꯑꯣꯏꯕ, ꯑꯗꯨꯒ ꯑꯌꯨꯔꯕꯦꯗꯥꯁꯨ ꯑꯣꯏꯕꯅꯦ꯫ ꯍꯥꯏ꯫ ꯁꯝ ꯇꯩꯕ ꯌꯥꯎꯒꯦꯔꯣ? ꯃꯃꯥꯒ ꯁꯝ ꯇꯩꯁꯤꯔꯣ? ꯌꯥꯕ꯭ꯔꯣ? ꯌꯥꯕ꯭ꯔꯣ? ꯍꯥꯏ ꯑꯝꯇ ꯇꯧꯊꯣꯛꯎꯁꯦ꯫ ꯒꯨꯗ ꯃꯣꯔꯅꯤꯡ ꯑꯝꯇ ꯍꯥꯏꯈ꯭ꯔꯣ꯫ ꯍꯥꯏ꯫ ꯆꯠꯂꯣ ꯌꯦꯡꯉꯨꯔꯣ, ꯁꯤ ꯂꯩꯔꯝꯃꯣ, ꯃꯃꯥ ꯂꯥꯛꯀꯦ꯫ ꯁꯦꯝꯄꯨ ꯇꯧꯕ ꯅꯨꯃꯤꯠꯁꯤꯒꯤ ꯃꯃꯥꯡꯁꯤꯅꯦ, ꯁꯤꯒꯤ ꯅꯨꯃꯤꯠꯀꯤ ꯑꯌꯨꯛꯁꯤꯅꯦ ꯑꯩꯅ ꯑꯅꯝꯕꯅ ꯀꯩꯅꯣ ꯇꯧꯔꯤꯁꯦ, ꯊꯥꯎ ꯇꯩꯔꯤꯁꯦ꯫ ꯑꯇꯣꯞꯄ ꯃꯇꯝꯗꯗꯤ ꯑꯩ ꯁꯨꯡꯇꯩ ꯇꯩꯗꯦꯕꯀꯣ꯫ ꯑꯗꯣ ꯅꯤꯙꯤꯁꯀꯤ ꯒ꯭ꯔꯥꯟꯃꯥ ꯁꯤꯀ꯭ꯔꯦꯠꯁꯤꯅꯤ꯫ ꯑꯩ ꯄ꯭ꯔꯣꯗꯛꯇꯨ ꯇꯦꯛ ꯇꯧꯖꯔꯝꯒꯦ꯫ ꯑꯗꯣ ꯃꯉꯣꯟ ꯊꯥꯕꯁꯤꯗꯁꯨ reduction in hair fall in 8 weeks ꯍꯥꯏꯅꯁꯨ ꯊꯥꯏꯌꯦꯕꯀꯣ꯫ ꯑꯗꯣ ꯌꯥꯝ ꯐꯖꯅ ꯍꯟꯊꯕ ꯑꯁꯤ ꯈꯪꯕꯅꯦ꯫ ꯑꯗꯣ ꯃꯥꯒꯤ 13 ꯍꯔꯕꯁꯅꯦ ꯌꯥꯎꯔꯤꯁꯦ ꯃꯥꯒꯤ ꯍꯦꯌꯔ ꯑꯣꯏꯜꯁꯤꯗ꯫ ꯑꯗꯣ ꯍꯦꯌꯔ ꯐꯣꯜ ꯌꯥꯝꯅ ꯀꯟꯇ꯭ꯔꯣꯜ ꯇꯧꯕꯅꯦ ꯁꯤ꯫ ꯑꯩꯈꯣꯏꯅ ꯄꯨꯡꯈꯥꯏ ꯅꯠꯇ꯭ꯔꯒ ꯃꯤꯅꯤꯠ 40ꯃꯨꯛꯇꯤ ꯁꯨꯡꯁꯣꯏ ꯁꯣꯏꯗꯅ ꯁꯝꯁꯤꯗ ꯊꯝꯕꯤꯕꯀꯣ꯫ ꯑꯗꯨ ꯉꯝꯃꯒꯗꯤ, ꯃꯇꯝ ꯂꯩꯔꯒꯗꯤ ꯄꯨꯡ 2ꯃꯨꯛꯀꯨꯝꯕ ꯊꯝꯕꯁꯦ ꯌꯥꯝ ꯐꯕꯅꯤ꯫ ꯑꯣꯚꯔꯅꯥꯏꯠ ꯊꯝꯗ꯭ꯔꯁꯨ ꯌꯥꯏ꯫ ꯑꯗꯨꯒ ꯑꯩꯅ ꯁꯤꯖꯤꯟꯅꯒꯗꯧꯔꯤꯕ ꯁꯦꯝꯄꯨꯗꯨꯁꯨ ꯑꯩ ꯅꯥꯀꯟꯁꯤꯗꯩꯁꯤꯗ ꯑꯩ ꯊꯣꯛꯍꯟꯖꯔꯝꯒꯦ꯫ ꯁꯦꯝꯄꯨꯁꯤꯁꯨ ꯁꯜꯐꯦꯠ ꯐ꯭ꯔꯤꯅꯦꯕꯀꯣ ꯑꯩꯅ ꯁꯤꯖꯤꯟꯅꯩꯗꯣ, ꯂꯚ ꯕ꯭ꯌꯨꯇꯤ ꯑꯦꯟ ꯄ꯭ꯂꯥꯅꯦꯠꯀꯤ꯫ ꯑꯗꯨꯗꯨꯁꯨ ꯑꯩ ꯎꯠꯆꯔꯝꯒꯦ꯫ ꯁꯜꯐꯦꯠ ꯐ꯭ꯔꯤꯒꯤ ꯁꯦꯝꯄꯨꯁꯤꯁꯨ ꯇꯧꯕ ꯌꯥꯝꯅ ꯐꯕꯅꯤ, ꯌꯥꯝ ꯀꯥꯟꯅꯕꯅꯤ꯫ ꯑꯩꯈꯣꯏ ꯁꯝ ꯀꯦꯟꯕ ꯈꯣꯠꯄꯁꯤꯁꯨ ꯌꯥꯝ ꯍꯟꯊꯍꯟꯕꯅꯤ꯫ ꯑꯗꯨꯒ ꯁꯤꯗꯩꯁꯤꯗ ꯁꯤꯖꯤꯟꯅꯒꯗꯣꯏꯁꯦ ꯁꯤꯁꯨ ꯅꯤꯙꯤꯁꯀꯤꯗꯨꯅꯤ, ꯒ꯭ꯔꯥꯟꯃꯥ ꯁꯤꯀ꯭ꯔꯦꯠꯀꯤꯀꯣ꯫ ꯁꯤꯅ ꯔꯣꯁꯃꯦꯔꯤ ꯋꯥꯇꯔꯅꯦꯕ꯫ ꯁꯤꯅ ꯁꯝ ꯀꯩꯀꯩꯁꯤꯁꯨ ꯌꯥꯝꯅ ꯄꯥꯊꯔꯛꯑꯒ ꯁꯝꯒ ꯌꯥꯝ ꯀꯦꯟꯕꯒ ꯇꯧꯕꯗꯣ, ꯁꯝ ꯌꯥꯝ ꯀꯨꯞꯊꯔꯛꯄꯗꯣ, ꯑꯗꯨꯒꯨꯝꯕꯗꯣ ꯐꯒꯠꯍꯟꯕꯅꯤ, ꯁꯝꯗꯣ ꯊꯥꯒꯠꯍꯟꯕꯅꯦꯕꯀꯣ꯫ ꯑꯗꯣ ꯃꯥꯒꯤ ꯀꯩꯅꯣꯁꯤꯅ ꯁꯝ, ꯁ꯭ꯀꯥꯜꯞ ꯀꯩꯀꯩ ꯁꯦꯝꯄꯨ ꯇꯧꯔꯤꯉꯩꯒꯤ ꯆꯣꯠꯂꯤꯉꯩꯒꯤꯁꯦ ꯁꯤꯗꯩꯁꯤꯗ ꯀꯥꯞꯄꯅ ꯍꯦꯟꯅ ꯀꯥꯟꯅꯕ ꯍꯦꯟꯕꯅꯦ꯫ ꯑꯗꯨꯅ ꯁ꯭ꯀꯥꯜꯞꯁꯤꯗ ꯈꯔ ꯁ꯭ꯄ꯭ꯔꯦꯁꯦ ꯑꯅꯤꯔꯛ ꯑꯍꯨꯝꯂꯛ, ꯍꯥꯏꯗꯤ ꯃꯥꯒꯤ ꯑꯩꯈꯣꯏꯒꯤ ꯗꯔꯀꯥꯔ ꯑꯣꯏꯕ ꯍꯧꯍꯟꯅꯤꯡꯕ ꯖꯒꯥꯗꯣ ꯑꯗꯨꯒꯨꯝꯕꯗ ꯑꯗꯨꯝ ꯀꯥꯞꯄꯒ ꯈꯤꯇꯪ ꯋꯥꯎꯔꯤ ꯋꯥꯎꯔꯤ ꯆꯪꯍꯟꯕꯩ ꯋꯥꯅꯤ ꯃꯁꯥꯁ ꯇꯧꯕ꯫ ꯑꯗꯨꯒ ꯂꯣꯏꯔꯦ꯫ ꯑꯗꯨꯒ ꯃꯊꯪꯒꯤꯗꯤ ꯑꯩꯒꯤ ꯀꯔꯜꯒꯤ ꯂꯩꯅꯅꯕꯒꯤ ꯄ꯭ꯔꯣꯁꯦꯁꯁꯤꯅꯦꯕꯀꯣ꯫ ꯁꯤꯁꯦ ꯃꯣꯛꯁꯤꯒꯤ ꯋꯦꯠꯂꯦꯁ ꯂꯤꯞ ꯏꯟ ꯀꯟꯗꯤꯁꯅꯔꯅꯦ꯫ ꯑꯩꯈꯣꯏꯒꯤꯗꯤ ꯁꯝꯁꯦ ꯈꯣꯏꯕꯁꯤꯗꯤ ꯑꯩꯈꯣꯏꯒꯤ ꯀꯩꯅꯣꯒꯨꯝꯕꯁꯦ ꯌꯥꯎꯗꯦꯕ, ꯑꯩꯈꯣꯏꯒꯤ ꯃꯣꯏꯆꯔꯒꯨꯝꯕꯁꯦ ꯌꯥꯝ ꯌꯥꯎꯔꯛꯇꯦ꯫ ꯑꯗꯨꯅ ꯁꯦꯝꯄꯨ ꯇꯧꯕ ꯂꯣꯏꯔꯒ ꯀꯟꯗꯤꯁꯅꯔ ꯇꯧꯕꯗꯨꯗꯤ ꯀꯥꯟꯅꯕ ꯐꯪꯗꯦꯕꯀꯣ, ꯁꯝ ꯑꯇꯤꯡꯕꯗꯕꯨꯗꯤ ꯀꯥꯟꯅꯕ꯫ ꯑꯗꯨꯗꯨꯅ ꯀꯟꯗꯤꯁꯅꯔꯁꯦ ꯊꯥꯗꯣꯛꯇꯕꯤ, ꯂꯤꯞ ꯏꯟ ꯀꯟꯗꯤꯁꯅꯔ ꯑꯣꯏꯅ ꯁꯤꯖꯤꯟꯅꯕꯁꯤꯅ ꯍꯦꯟꯅ ꯐꯕ ꯍꯦꯜꯍꯜꯂꯦ꯫ ꯑꯗ ꯃꯦꯡꯒꯣ ꯕꯇꯔ ꯀꯩꯀꯩ ꯌꯥꯎꯋꯤ, ꯁꯤꯗꯩꯁꯤꯗ ꯖꯤꯟꯁꯦꯡ ꯔꯨꯠ ꯑꯦꯛꯁꯇ꯭ꯔꯦꯛꯀꯁꯨ ꯌꯥꯎꯋꯦꯕꯀꯣ꯫ ꯑꯗꯨꯗꯨꯅ ꯃꯥꯒꯤ ꯌꯥꯝꯅ ꯑꯩꯈꯣꯏꯒꯤ ꯁꯝ ꯐꯥꯒꯠꯍꯟꯕ, ꯌꯥꯝꯅ ꯐ꯭ꯔꯤꯖ ꯑꯣꯏꯍꯟꯕ ꯂꯩꯕꯗꯣ, ꯑꯗꯨꯒꯨꯝꯕꯗꯨꯁꯨ ꯂꯣꯛ ꯇꯧꯗꯣꯏꯅꯦ, ꯃꯣꯏꯆꯔ ꯀꯩꯅꯣ ꯑꯣꯏꯍꯟꯗꯣꯏꯅꯦꯕꯀꯣ, ꯃꯣꯏꯆꯔꯥꯏꯁ ꯇꯧꯍꯟꯒꯗꯣꯏꯅꯦ꯫ ꯁꯤꯁꯤꯃ ꯐꯖꯅ ꯁꯝ ꯆꯣꯠꯂꯤꯉꯩꯒꯤ, ꯌꯥꯝꯅ ꯗ꯭ꯔꯤꯞꯄꯤꯡ ꯋꯦꯠ ꯑꯣꯏꯔꯤꯉꯩꯒꯤꯗꯣ, ꯑꯗꯨꯗꯅꯦ ꯂꯦꯌꯔꯗꯣ, ꯑꯗꯨꯗ ꯑꯃ ꯇꯧꯔꯦ꯫ ꯑꯗꯨꯒ ꯑꯩꯅ ꯍꯧꯖꯤꯛ ꯑꯃ ꯁꯤꯖꯤꯟꯅꯈꯤꯕꯗꯨꯅ ꯑꯥꯔꯥꯇꯥ ꯀꯧꯋꯦ, ꯁꯤꯒꯤ ꯃꯥꯒꯤ ꯕ꯭ꯔꯦꯟꯁꯦ꯫ ꯑꯗꯨꯒ ꯁꯤꯅ ꯀꯔꯂꯤ ꯍꯦꯌꯔ ꯖꯦꯜꯅꯤ꯫ ꯁꯤꯅ ꯇꯦꯛꯁꯆꯔꯗꯣ ꯍꯦꯟꯅ ꯃꯌꯦꯛ ꯁꯦꯡꯅ ꯄꯤꯅꯅꯕꯅꯦꯕꯀꯣ꯫ ꯑꯗꯣ ꯁꯤꯒꯤꯁꯤꯃꯁꯨ ꯍꯣꯜ ꯑꯦꯟ ꯃꯣꯏꯆꯔ ꯑꯣꯏꯗꯣꯏꯕ, ꯀꯔꯜ ꯗꯦꯐꯤꯅꯤꯁꯟ ꯇꯧꯅꯕꯅꯦꯕꯀꯣ꯫ ꯑꯗꯨꯅ ꯁꯤꯒꯤꯁꯤꯁꯨ ꯑꯩ ꯈꯔ, ꯍꯥꯏꯗꯤ ꯑꯩ ꯗꯔꯀꯥꯔ ꯑꯣꯏꯕ ꯆꯥꯡ, ꯁꯝ ꯁꯥꯡꯕ ꯂꯦꯟꯊꯀꯤ ꯊꯥꯕꯒꯤ ꯃꯇꯨꯡ ꯏꯟꯅ ꯑꯗꯨ ꯈꯔ ꯂꯩꯔꯒ ꯍꯧꯖꯤꯛꯀꯤ ꯂꯤꯞ ꯏꯟ ꯀꯟꯗꯤꯁꯅꯔꯗꯨꯒꯤ ꯃꯊꯛꯇꯨꯗ ꯑꯃꯨꯛ ꯐꯖꯅ ꯂꯦꯌꯔ ꯇꯧꯕꯤꯔꯦꯗꯅꯀꯣ꯫ ꯑꯗꯨꯒ ꯁꯝꯁꯤꯒꯤ ꯉꯁꯥꯏꯒꯤ ꯀꯔꯜ ꯇꯧꯍꯟꯅꯕꯒꯤ ꯁꯦꯞꯁꯦ ꯑꯩꯈꯣꯏꯅ ꯈꯨꯠꯁꯤꯅ ꯇꯧꯔꯒ ꯍꯥꯟꯅ ꯄꯤꯔꯒ ꯈꯔ ꯄꯤꯔꯝꯃꯦ꯫ ꯑꯗꯨꯒ ꯁꯝ ꯍꯥꯠꯄ ꯈꯣꯠꯄꯗꯗꯤ ꯉꯁꯥꯏꯒꯤ ꯁꯝꯆꯦꯠ ꯑꯔꯟꯕꯁꯦ, ꯁꯤꯒꯤꯁꯤꯅ ꯍꯥꯠꯂꯦꯕꯀꯣ꯫ ꯍꯥꯟꯅ ꯁꯝ ꯈꯣꯏꯕꯒꯤꯗꯤ ꯍꯥꯟꯅ ꯍꯥꯠꯄꯁꯤꯅ ꯍꯦꯟꯅ ꯃꯔꯨ ꯑꯣꯏꯌꯦꯕ꯫ ꯁꯝ ꯈꯣꯏꯍꯜꯂꯕ ꯃꯇꯨꯡꯗ ꯍꯥꯠꯄꯗꯨꯗꯤ ꯃꯆꯣꯏ ꯃꯆꯣꯏ ꯇꯥꯍꯜꯂꯒ ꯐꯥꯒꯠꯄ ꯍꯦꯜꯍꯜꯂꯦꯕꯀꯣ꯫ ꯑꯗꯣ ꯌꯥꯝꯅ ꯅꯨꯡꯉꯥꯏꯕꯗꯤ ꯇꯤ ꯁꯔꯠꯀꯨꯝꯕꯒꯤꯁꯤꯅ ꯇꯧꯕꯁꯨ ꯅꯨꯡꯉꯥꯏꯕꯅꯤ꯫ ꯑꯩ ꯁꯤꯒꯤ ꯐꯦꯁ ꯇꯥꯋꯦꯜ ꯑꯣꯏꯔꯝꯕ ꯑꯩ ꯁꯤꯒꯤꯁꯤꯅꯁꯨ ꯑꯗꯨꯝ ꯇꯧꯏ꯫ ꯃꯥꯒꯤ ꯏꯁꯤꯡꯒꯤ ꯀꯩꯅꯣꯁꯦ ꯆꯨꯞꯊꯣꯛꯍꯟꯕ ꯍꯥꯏꯇꯥꯔꯦ꯫ ꯑꯗꯨꯗꯨꯒ ꯃꯈꯥꯗꯒꯤ ꯄꯥꯏꯈꯠꯂꯛꯑꯒ ꯃꯥꯒꯤ ꯉꯁꯥꯏꯒꯤ ꯈꯣꯏꯕꯒꯤ ꯀꯩꯒꯤ ꯃꯥꯒꯤ ꯃꯊꯥꯡ ꯃꯊꯥꯡ ꯂꯩꯍꯟꯕꯗꯣ, ꯑꯗꯨꯒꯨꯝꯕꯗꯨꯁꯨ ꯂꯩꯖꯅꯕ ꯍꯥꯏꯗꯅ ꯁꯨꯃꯥꯏꯅ ꯑꯗꯨꯝ ꯇꯧꯋꯦ꯫ ꯑꯗꯣ ꯃꯤꯅꯤꯠ 10ꯒꯨꯝꯕ ꯀꯩꯒꯨꯝꯕ ꯇꯧꯕꯁꯦ ꯌꯥꯝꯅ ꯀꯥꯟꯅꯕꯅꯦ, ꯌꯥꯝꯅ ꯐꯖꯕ ꯍꯦꯟꯕꯅꯦꯕꯀꯣ꯫ ꯇꯦꯛꯁꯆꯔꯁꯦ ꯌꯥꯝꯅ ꯁ꯭ꯃꯨꯊ ꯑꯣꯏꯔꯒ ꯐꯖꯕꯅꯦ꯫ ꯑꯗꯣ ꯑꯩꯉꯣꯟꯗ ꯑꯉꯥꯡꯁꯤꯁꯨ ꯑꯗꯨꯝ ꯌꯥꯎꯔꯒ ꯏꯟꯅꯔꯒ ꯂꯩꯔꯒ ꯃꯥꯒꯤ ꯀꯩꯀꯩ ꯇꯧꯕ ꯃꯊꯪ ꯑꯃꯁꯨ ꯂꯥꯛꯑꯕꯅꯤꯅꯅꯦ, ꯑꯩꯉꯣꯟꯗ ꯃꯇꯝꯁꯦ ꯌꯥꯝꯅ ꯂꯧꯗ꯭ꯔꯦꯕ ꯁꯝꯁꯤꯗ ꯉꯁꯤꯕꯨꯗꯤ꯫ ꯑꯗꯣ ꯁꯤꯒꯤꯁꯤꯁꯨ ꯁꯨꯃꯥꯏꯅ ꯑꯗꯨꯝ ꯊꯝꯈ꯭ꯔꯦ꯫ ꯑꯗꯨꯒ ꯀꯪꯉꯕ ꯃꯇꯨꯡꯗꯅꯦ, ꯃꯥꯒꯤ ꯀꯩꯀꯩ ꯆꯥꯛ ꯏꯟꯕ ꯑꯗꯨ ꯑꯗꯥ ꯃꯌꯥꯝ ꯑꯃ ꯇꯧꯔꯦ꯫ ꯑꯗꯒꯤ ꯑꯗꯨꯝ ꯑꯦꯌꯔ ꯗ꯭ꯔꯥꯏ ꯇꯧꯔꯒ ꯑꯗꯨꯝ ꯀꯪꯖꯔꯦꯕꯀꯣ꯫ ꯉꯁꯥꯏꯒꯤ ꯃꯆꯨꯝ ꯇꯣꯞ ꯇꯣꯞ ꯇꯥꯕꯗꯣ ꯌꯥꯎꯈꯤꯗ꯭ꯔꯕꯅꯤꯅ, ꯂꯧꯊꯣꯛꯈ꯭ꯔꯕꯅꯤꯅ꯫ ꯑꯗꯨꯒ ꯁꯨꯃꯥꯏꯅ ꯀꯔꯜꯗꯣ ꯑꯣꯏꯔꯦ꯫ ꯑꯗꯣ ꯁꯤꯒꯤ ꯀꯔꯜꯁꯦ ꯑꯣꯏꯕꯁꯤꯗ ꯍꯦꯟꯅ ꯑꯃꯨꯛ ꯁ꯭ꯃꯨꯊ ꯑꯣꯏꯅꯕ, ꯈꯤꯇꯪ ꯂꯁꯇꯔ ꯑꯣꯏꯅ ꯁꯥꯏꯟ ꯐꯖꯅ ꯂꯩꯅꯅꯕ ꯁꯝꯁꯦ ꯊꯣꯠ ꯊꯣꯠ ꯂꯥꯎꯍꯜꯂꯒ, ꯁꯤ ꯑꯩꯅ ꯁꯤꯖꯤꯟꯅꯩꯁꯤꯅ ꯀꯩꯅꯣꯅꯦ, ꯁꯤꯔꯝꯅꯦ, ꯍꯦꯌꯔ ꯁꯤꯔꯝ꯫ ꯁꯤꯒꯤꯁꯤꯗꯤ ꯀꯩꯅꯣꯒꯤ ꯃꯦꯇ꯭ꯔꯤꯛꯁꯀꯤ ꯕꯥꯏꯑꯣꯂꯥꯁꯇꯨꯅꯦꯕꯀꯣ꯫ ꯑꯗꯨꯒ ꯑꯦꯚꯣꯀꯥꯗꯣꯒꯤ ꯀꯩꯅꯣꯅꯦ ꯃꯥꯏꯁꯦ, ꯁ꯭ꯃꯨꯊ ꯄ꯭ꯔꯨꯐ ꯑꯣꯏꯕ꯫ ꯑꯗꯨ ꯁꯤꯒꯤꯁꯤꯃꯁꯨ ꯈꯨꯠꯁꯤꯗ ꯍꯥꯟꯅ ꯍꯥꯞꯄ ꯃꯇꯝꯗꯨꯗ ꯈꯔ ꯁꯨꯔꯨ ꯁꯨꯔꯨ ꯅꯩꯔꯒ ꯄ꯭ꯔꯣꯗꯛꯇꯣ ꯁꯥꯍꯟꯕꯗꯣ, ꯑꯗꯨꯃꯥꯏꯅ ꯇꯧꯔꯒ ꯁꯝꯁꯦ ꯆꯥꯎꯔꯥꯛꯄ ꯂꯣꯏꯅ ꯈꯔ ꯈꯔ ꯇꯩꯁꯜꯂꯦ꯫ ꯑꯗꯣ ꯃꯥꯒꯤꯗꯤ, ꯑꯩꯈꯣꯏꯒꯤꯗꯤ ꯁꯝꯁꯦ ꯈꯣꯏꯍꯜꯂꯕꯅꯤꯅ ꯆꯞ ꯆꯞ ꯇꯤꯡꯊꯣꯛꯍꯜꯂꯒ ꯑꯩꯈꯣꯏꯅ ꯇꯤꯡꯉꯤꯉꯩꯗ ꯇꯩꯕꯒꯤ ꯃꯑꯣꯡꯗꯨꯗꯁꯨ ꯌꯥꯗ꯭ꯔꯦꯗꯅꯀꯣ꯫ ꯑꯗꯨꯃꯥꯏꯅ ꯃꯊꯛꯁꯤꯗꯩꯁꯤꯗ ꯍꯥꯏꯐꯦꯠ ꯍꯥꯏꯐꯦꯠ ꯇꯩꯁꯜꯂꯦ꯫ ꯑꯗꯣ ꯁꯤ ꯁꯨꯃꯥꯏꯅ ꯂꯣꯏꯔꯦ ꯃꯥꯒꯤ ꯀꯩꯅꯣꯁꯦ, ꯀꯔꯂꯤ ꯇꯧꯍꯟꯕꯒꯤ ꯀꯩꯅꯣꯁꯦ, ꯄ꯭ꯔꯣꯁꯦꯁꯁꯦ꯫ ꯉꯁꯤꯒꯤ ꯚꯤꯗꯤꯑꯣꯁꯤꯗꯤ ꯁꯤꯗ ꯂꯣꯏꯁꯤꯜꯂꯒꯦ꯫ ꯅꯦꯛꯁ ꯚꯤꯗꯤꯑꯣꯁꯤꯡꯁꯤꯗ ꯑꯃꯨꯛ ꯊꯦꯡꯅꯔꯁꯤꯀꯣ꯫ ꯕꯥꯏ꯫